온통나 단짠 해 탱너래 아이씨 nga랑시 khara hinjalure adugi maning khara handaya dadana thum tang tang dana khara pashile haksyang si loi pumap jani patlap jani hai adu chana thakna badu ngaside ai lahorage dana ha kadagedai piro sidi nuai ruye tabak subagi jana bu porok bane to sidagi khar salaga ne dukala ma leibane aduda loi phangabani ai ko aina sukpajana chaningi thakningi na mahaire adoi di nang su papajana charo to na pitho ma yaina nang she le shawi mandi no tang khang prek khang ge bro hey sanab de bro kai no to bi sibo jana basi mi tabak subagi porok bani haire sida som anam kan biri sibu ai se nupi ne no usitri ro ira lamki pi nang mama na sui ngonda hanganaga kumbasari hey nang ai she kana no khungra ha nang na shamdu loi phoide lo ha nang na ye sobi thano 제 캠속이나 양바 마이마랑 가니 양바 마힘 버기 왕강들이 어이 핫도그 비름게 어이 능한도 양바 마봉도 다 돕여 마디를 빼니 멍어도 그 답이구나 양바 능 비로 양바 비로 양바 어이 뭐 싫어 생각해 보세요 anh muốn nổ làm gì lúc bị khăng đi nó bỏ khăng đi lôi hạt cái đâu mà đi khâu 되게 제 namani paro nane na do pang da ba pang se kire ba na makon tara ba bro na da ki jani da sa bro nan ki da bang dai bo nan ba na pu dai ba da ga nan ka shi da ba 되게 Bumiki, pasigi kung nawigi ka naman. Yara! Kasi nagyan mo doon sa kawagawa ka na. Nanggay ka mali, kaya na naman eh. 되게 마야 지디 온통 티네 야티 당이더는 지디 지디 제이올 묵팽라디 야로 지디 아이 농티루게 낭 지말라 못 비룩시 또요 눈 뒤로 가나 시드네 합좀 봐. 시내 버려지 않지. 우수 우르다보다 아만 마두시 답슬로 만게
ꯑꯗꯣ ꯁꯥꯒꯩ ꯊꯥꯡ ꯃꯌꯥꯗꯨ ꯊꯧꯔꯒ ꯀꯅꯥꯗꯨꯅ ꯍꯥꯟꯅ ꯌꯥꯟꯗꯣꯏꯗꯨꯕꯣ ꯅꯅꯥꯗꯣ ꯇꯥꯗ꯭ꯔꯣ ꯅꯅꯥꯗꯣ ꯐꯨꯜꯂꯕꯣ ꯁꯦ ꯈꯨꯟꯁꯤꯗ ꯑꯩꯅ ꯈ꯭ꯋꯥꯏꯗꯒꯤ ꯄꯥꯝꯖꯕ ꯅꯨꯄꯤ ꯑꯃ ꯂꯩꯁꯦ ꯅꯪ ꯈꯪꯗ꯭ꯔꯣ ꯍꯥ ꯅꯨꯄꯤ야 ꯃꯧ ꯅꯍꯥꯔꯣ ꯃꯧ ꯑꯍꯜꯂꯣ ꯍꯦ ꯁꯟꯊꯤ ꯅꯀꯣꯛꯇꯣ ꯁꯟꯊꯤ ꯉꯥꯛꯇ ꯉꯥꯏꯔꯦ ꯀꯥꯏꯗꯩ ꯃꯧꯅꯣ ꯁꯛꯇꯥꯁꯤꯗꯤꯕ ꯑꯗꯨꯗꯤ ꯂꯩꯁꯥꯕꯤ ꯇꯥꯔꯦꯅꯦ ꯂꯩꯁꯥꯕꯤ ꯅꯠꯇꯗꯤ ꯑꯗꯨꯁꯤꯅꯦ ꯇꯦꯡ ꯇꯦꯡ ꯂꯥꯎꯔꯤ ꯖꯥꯠꯅꯤ ꯑꯗꯨꯕꯨ ꯀꯅꯥꯅꯣꯕ ꯀꯅꯥꯅꯣꯕ ꯑꯦ ꯊꯣꯏꯕꯤ ꯊꯣꯏꯕꯤꯗ ꯈꯨꯠ ꯊꯥꯕꯩꯅꯦ ꯑꯩꯅ ꯂꯨꯝꯐꯨ ꯇꯣꯝꯕꯒꯤ ꯃꯃꯥꯏꯗꯣ ꯁꯤꯒꯤ ꯊꯥꯡꯖꯧꯁꯤꯅ ꯑꯩꯅ ꯇꯦꯝꯗꯣꯏꯕ ꯑꯩꯅ ꯍꯥꯏ ꯅꯨꯄꯤꯗꯕꯨ ꯈꯨꯠ ꯊꯥꯔꯕ ꯅꯤꯄꯥ ꯑꯩꯈꯣꯏꯗꯤ ꯁꯪ ꯈꯜꯂꯣ ꯍꯥꯏꯕ ꯇꯥꯕꯅꯤꯅꯦ ꯑꯦ ꯃꯥꯅꯦ ꯑꯩꯅ ꯍꯥꯟꯅ ꯀꯨ ꯆꯜꯍꯟꯗꯣꯏꯁꯦ ꯎꯕꯥꯛ ꯂꯩꯁꯜꯂꯣꯅ ꯄꯥꯎ ꯄꯤꯀꯣ ꯑꯗꯣ ꯁꯥꯒꯩ ꯅꯪꯒꯤꯅꯦ ꯌꯥꯜꯂꯝꯗꯥꯏꯗꯨꯗꯅꯦ ꯅꯪꯒꯤ ꯍꯧꯅꯕꯤꯗꯣ ꯑꯃꯨꯛ ꯇꯧꯔꯛꯑꯗꯤ ꯍꯦ ꯁꯟꯊꯤ ꯑꯗꯨ ꯍꯧꯔꯛꯇꯅꯕꯅꯦ ꯑꯩꯅ ꯄꯤꯔꯨꯛ ꯃꯍꯤ ꯊꯛꯇꯣꯏꯁꯦ ꯐꯖꯅ ꯃꯜꯂꯨꯁꯦ ꯃꯟꯒꯦꯕ ꯉꯥꯡꯗꯅ ꯁꯨꯝ ꯇꯧ ꯂꯩ ꯃꯟꯒꯦꯕ ꯁꯥꯒꯩ ꯅꯪꯕꯨ ꯌꯥꯟꯕꯕꯨ ꯉꯝꯗꯣꯔꯤꯕ꯭ꯔꯕ ꯑꯩꯗꯤꯅꯦ ꯄꯔꯦꯛꯇ ꯅꯤꯛꯄꯅ ꯂꯣꯏꯔꯦ ꯃꯤ ꯍꯥꯁꯤꯂꯥ ꯍꯧꯖꯤꯛꯇꯒꯤ ꯇꯅꯟ ꯄꯥꯏꯕ ꯍꯧꯔꯗꯤ ꯅꯪꯒꯤ ꯈꯨꯒꯤ ꯎꯕꯥꯛꯇꯣ ꯂꯩꯔꯣ ꯌꯥꯔꯦ ꯍꯥ ꯀꯨꯒꯤ ꯎꯕꯥꯛ ꯑꯕ ꯁꯤ ꯌꯦꯡꯉꯨ ꯊꯥꯡ ꯃꯌꯥꯒꯁꯤ ꯂꯪꯇꯤꯛ ꯂꯪꯗ꯭ꯔꯥ ꯁꯤ ꯉꯥꯆꯤꯛ ꯃꯌꯥꯗꯒꯤ ꯍꯦꯟꯅ ꯊꯧꯔꯕꯅꯤ ꯁꯤ ꯃꯉꯛ ꯁꯝꯗꯨꯗ ꯆꯣ ꯃꯔꯥꯏꯅ ꯑꯗꯨꯝ ꯂꯦꯛꯊꯔꯗꯧꯅꯤ ꯑꯗꯣ ꯁꯥꯒꯩ ꯅꯪꯒꯤ ꯍꯧꯅꯕꯤꯗꯣ ꯇꯧꯗꯤ ꯇꯧꯔꯣꯏꯀꯣ ꯃꯗꯨ ꯑꯩꯅ ꯅꯉꯣꯟꯗ ꯅꯤꯡꯁꯤꯡꯉꯛꯑꯅꯣꯅ ꯍꯥꯏꯔꯤꯁꯦ ꯀꯌꯥꯝ ꯀꯨꯏꯔꯦ ꯑꯩꯅ ꯊꯛꯊꯔꯛꯏꯕ ꯄꯤꯔꯨꯛ ꯃꯍꯤꯁꯤ ꯂꯧ ꯁꯪꯉꯝ 10ꯃꯨꯛꯀꯤ ꯅꯠꯇ꯭ꯔꯣ ꯁꯦ ꯍꯧꯖꯤꯛꯇꯤ ꯑꯅꯥ ꯑꯌꯦꯛ ꯀꯔꯤꯝ ꯂꯩꯇ꯭ꯔꯕꯅꯤ ꯁ꯭ꯋꯥꯏ ꯂꯝꯍꯥꯡ ꯇꯨꯝꯍꯥꯡꯁꯤꯗ ꯃꯤ ꯑꯃꯅꯤꯗꯪꯒ ꯇꯔꯛ ꯇꯔꯛ ꯂꯥꯛꯑꯕꯗꯤ ꯁꯥ ꯁꯟ ꯇꯥꯟꯅꯕꯗꯧꯅ ꯀꯣꯏꯇꯥꯟ ꯇꯥꯟꯅꯔꯒ ꯌꯩꯊꯠꯂꯕꯗꯤ 이봐이 라이닝세 ꯑꯩ ꯂꯥꯛꯄꯁꯤ ꯎꯕꯗ ꯂꯣꯏ ꯂꯣꯠꯈ꯭ꯔ ꯃꯥꯟꯅꯤꯅꯦ ꯅꯚꯥꯏꯁꯦ ꯃꯤꯅ ꯀꯤꯕꯅꯤ ꯊꯛ ꯊꯛꯅꯤꯡꯅ ꯀꯤꯅꯕꯅꯤ ꯈꯪꯉꯦꯗꯅ ꯅꯕꯨꯗꯧꯅꯤ ꯅꯥꯃꯇ ꯅꯠꯇꯦꯅꯤ ꯄꯥꯄꯣꯠꯅꯤꯅꯤ ꯍꯣꯏꯗꯦ ꯅꯤꯄꯥꯅꯕꯨ ꯃꯕꯨꯛꯁꯤꯗ ꯍꯩꯖꯥꯡꯁꯤꯅ ꯊꯤꯟꯖꯤꯜꯂ ꯂꯣꯏꯔꯦ 아두부디 시애니마기 망다 남드나 우융사드로 레뽕암너이노 ꯑꯩꯒꯤ ꯃꯥꯡꯗ ꯂꯦꯞꯀꯗꯕ ꯀꯅꯥꯅꯣ ꯑꯩ ꯂꯥꯛꯄ ꯎꯕꯗꯒꯤ ꯂꯣꯏꯅ ꯂꯣꯠꯈ꯭ꯔꯕꯖꯥꯠꯅꯤ ꯅꯣꯏ ꯂꯩꯕ ꯀꯅꯥꯅꯣ ꯊꯣꯔꯛꯎ ꯃꯆꯤ ꯍꯦꯛꯇ ꯌꯥꯜꯂꯒꯦꯗ ꯊꯣꯔꯛꯎ 거리 소dom 너무하는 떨리시리 어이 마이코 시들어 하이지랑 가서 빠이리니 로 하이지랑 가서 빠이리더나 타도 어이 거리 이놈의 신을 바깝다 kap이시나 아드가 소음다나 프링프링 소음다나 레이리 아드가 낭나 마롤라마 빵깝다 kap이 실거리 노바 아이 뚜밀려 이봐이 아솜을 믿으네 쿠타로시 마세 또이드부 더벅네베 이봐이 어이 아이 손만 믿어 굿타대 능 큰구나 아잉 아유만다 ꯌꯦꯝꯕ ꯂꯥꯕ ꯑꯆꯧꯕ ꯑꯃ ꯅꯪ ꯄꯨꯔꯒ ꯂꯥꯛꯀꯗꯕꯅꯤ ꯃꯗꯨꯅ ꯊꯧ ꯇꯧꯒꯗꯧꯔꯤꯕꯅꯤ ꯅꯠꯇ꯭ꯔꯕ ꯁꯤ ꯎꯕ꯭ꯔꯥ ꯎꯏ ꯑꯩ ꯆꯠꯂꯣ ꯂꯥꯎ ꯆꯠꯁꯤꯂꯣ 내가 색깔인 대로 돼. 내가 색깔인 대로 돼. 능 또후루 능 아이 잘래.
ꯅꯪꯅ ꯊꯥꯡꯗ ꯄꯪꯐꯦꯡꯗ ꯐꯦꯡꯉꯦ ꯌꯦꯟꯗꯤ ꯌꯥꯎꯗꯅ ꯅꯪ ꯀꯗꯥꯏꯗ ꯁꯦꯝꯗꯣꯔꯤꯕꯅꯣ ꯆꯠꯂꯣ ꯑꯃꯨꯛꯇ ꯌꯦꯡꯁꯨ ꯆꯠꯂꯣ ꯉꯁꯤ ꯃꯥ ꯂꯥꯛꯇ꯭ꯔꯗꯤ ꯐꯔꯣꯏ ꯃꯥ ꯂꯥꯛꯑꯣꯏꯕ ꯃꯗꯨꯏ ꯉꯥꯡꯗꯣ ꯑꯣꯏꯔꯣꯏ ꯃꯥ ꯑꯩ ꯁꯥꯎꯔꯗꯤ ꯐꯔꯣꯏ 이봐이 라이해 이봐이 라이 어이 러우네 이봐이 서울로 여러분이네 어이 보러 이러 시다 홍니 해시디 아이 고양이기디 짭짜르니네 짜라니 이봐이 짜라니 자 시바실로 에 아무도 되게 더래 헤이 아이부 싱너리브라 하 그다디 마디 나는 완타기브드기 허직 퍼버 감시나두나 둠레리 아두나 라펑감데버네바 헤이 아이부 싱너가 노인 하요 너들어디네 아이나 마아 라이리박도 타네 하요 낭 라이리박 강이더라 낭 강지 아주 낭 쇼이든 하이거든네 호이 아이 소이든 아이저기 아두가네 낭 시덕이 아이코이 공부 오이라담네 호이 아두가네 능띠기 마시덕이 따다봐 얘나마만 보라까답니 강해드랑 아이보 아이보이디 뭐야요 나티 아이보 하이바디 아이나 이제는 좀 볼게 하이바 보라께 해봐 아이 뭐 여기저기 요로 아이 샘 사나부터 어르시 이봐이 시작라네 아 어르시 이봐이